ꯃꯤꯀꯨꯞ ꯑꯃꯒꯤ ꯅꯨꯡꯁꯤ ꯏꯔꯤꯛ ꯑꯣꯏꯒꯗ꯭ꯔꯥ, ꯄꯨꯡꯖꯥ ꯈꯔꯒꯤ ꯅꯨꯡꯁꯤ ꯃꯄꯥꯎ ꯑꯣꯏꯒꯗ꯭ꯔꯥ, ꯌꯦꯅꯤꯡ ꯃꯔꯥꯅ ꯀꯪꯂꯕ ꯃꯔꯥ ꯑꯣꯏꯈꯤꯗ꯭ꯔꯥ, ꯆꯦꯜꯂꯤꯕ ꯅꯨꯡꯁꯤ ꯏꯆꯦꯜ ꯊꯤꯡꯗꯨꯅ ꯊꯝꯈꯤꯗ꯭ꯔꯥ? ꯅꯣꯡꯃꯁꯨ ꯑꯀꯟꯕ ꯅꯨꯡꯁꯤꯠꯀ ꯂꯣꯏꯅꯅ ꯀꯟꯅ ꯆꯨꯊꯔꯛꯂꯤ꯫ ꯇꯨꯕꯛ ꯍꯧꯔꯤꯕ ꯎꯄꯥꯜꯁꯤꯡ ꯀꯟꯅ ꯀꯟꯅ ꯍꯨꯝꯃꯤ꯫ ꯎ ꯃꯆꯥ ꯐꯥꯎꯕ ꯇꯦꯛꯄ ꯌꯥꯎꯔꯕꯅꯤ꯫ ꯇꯅꯨ ꯂꯥꯏꯔꯤꯛ ꯄꯥꯔꯝꯕꯅꯤ, ꯃꯩ ꯑꯗꯨꯁꯨ ꯈꯪꯃꯨꯠ ꯃꯨꯠꯈꯤ꯫ ꯃꯩꯅ ꯃꯨꯠꯈ꯭ꯔꯕꯗ ꯄꯥꯏꯔꯝꯕ ꯐꯣꯟ ꯑꯗꯨꯒꯤ ꯐ꯭ꯂꯥꯁ ꯂꯥꯏꯠ ꯊꯥꯜꯂꯒ ꯌꯦꯡꯉꯤ꯫ ꯂꯣꯏꯁꯤꯟꯅꯤꯡꯕꯅꯤ ꯄꯥꯔꯨꯕ ꯀꯧꯕꯅ꯫ ꯆꯦꯃꯥꯏ ꯑꯗꯨ ꯇꯞꯂꯤ ꯇꯞꯂꯤ ꯐꯥꯛꯇꯨꯅ ꯃꯩꯉꯥꯟ ꯃꯆꯥꯗꯨꯗ ꯌꯦꯡꯉꯤ꯫ ꯅꯣꯡꯃꯁꯨ ꯀꯟꯅ ꯇꯥꯕꯅ ꯅꯣꯡꯂꯤꯛꯀꯤ ꯃꯈꯣꯜ ꯑꯗꯨꯅ ꯅꯥꯀꯣꯡꯗ ꯌꯩꯁꯤꯜꯂꯒ ꯇꯥꯔꯤ꯫ ꯃꯥꯅ ꯐꯝꯂꯤꯕ ꯑꯗꯨꯒꯤ ꯃꯅꯥꯛꯇ ꯃꯤꯡꯁꯦꯜꯅ ꯈꯥꯕ ꯊꯣꯡꯅꯥꯎ ꯃꯆꯥ ꯑꯃ ꯄꯥꯜꯂꯤ꯫ ꯅꯣꯡ ꯃꯔꯤꯛ ꯃꯔꯤꯛ ꯆꯣꯡꯂꯛꯄꯒꯤ ꯏꯁꯤꯡꯅ ꯇꯞꯅ ꯇꯞꯅ ꯆꯦꯟꯊꯔꯤ꯫ ꯃꯤꯠꯌꯦꯡꯁꯨ ꯍꯥꯏꯔꯞ ꯂꯩꯊꯣꯛꯂꯨꯔꯒ ꯑꯣꯟꯁꯤꯜꯂꯛꯄꯅꯤ, ꯑꯗꯨꯕꯨ ꯃꯥꯒꯤ ꯃꯤꯠꯌꯦꯡ ꯐꯠ ꯐꯥꯈ꯭ꯔꯦ꯫ ꯑꯃꯨꯛ ꯍꯟꯅ ꯌꯦꯡꯂꯨꯕꯗ ꯎꯔꯤ, ꯑꯃꯨꯕ ꯑꯃ ꯇꯞꯅ ꯆꯪꯂꯛꯄ꯫ ꯔꯦꯟꯀꯣꯠ ꯑꯣꯏꯔꯕ ꯃꯥꯜꯂꯤ ꯃꯤꯁꯛ ꯑꯗꯨꯅ ꯎꯞꯂꯤꯕ ꯑꯗꯣ꯫ ꯑꯃꯈꯛ ꯑꯣꯏꯔꯝꯗ꯭ꯔꯦ, ꯃꯅꯤꯡ ꯑꯗꯨꯗꯁꯨ ꯃꯤꯁꯛ ꯑꯃ ꯏꯟꯅꯔꯛꯏ꯫ ꯑꯗꯨꯝꯅ ꯉꯛꯅ ꯌꯦꯡꯂꯤꯉꯩ, ꯉꯥꯁꯤꯟꯗꯨꯅ ꯊꯝꯂꯤꯕ ꯊꯣꯡ ꯑꯗꯣ ꯍꯥꯡꯗꯣꯛꯈꯤꯕꯒꯤ ꯈꯣꯟꯖꯦꯜ ꯅꯥꯁꯣꯟ ꯄꯤꯛꯅ ꯇꯥꯈꯤ꯫ ꯇꯅꯨ ꯃꯥꯒꯤ ꯀꯥꯒꯤ ꯊꯣꯡ ꯍꯥꯡꯂꯤꯕꯗꯨꯗꯩ ꯃꯌꯥꯏ ꯀꯥ ꯎꯕꯅꯤ꯫ ꯃꯤꯠꯌꯦꯡꯐꯝ ꯊꯝꯂꯛꯏ꯫ ꯈꯪꯍꯧꯗ ꯈꯥꯛꯂꯛꯄ ꯅꯣꯡꯈꯥꯡꯗ ꯊꯣꯡ ꯑꯗꯨꯗꯒꯤ ꯃꯤ ꯆꯪꯂꯛꯈꯤꯕꯒꯤ ꯃꯃꯤ ꯏꯉꯥꯟ ꯉꯥꯟꯅ ꯎꯈꯤ꯫ ꯃꯁꯥ ꯄꯨꯝꯕ ꯄꯥꯈꯠꯄꯅ ꯊꯨꯝꯍꯠꯈ꯭ꯔꯕ ꯇꯅꯨ ꯗ ꯋꯤꯆ ꯊꯥꯕ ꯂꯥꯏꯔꯤꯛ ꯑꯗꯣ ꯇꯥꯞ ꯄꯥꯏꯔꯒ ꯐꯃꯨꯡ ꯑꯗꯨꯒꯤ ꯀꯥꯆꯤꯟ ꯆꯪꯁꯤꯟꯗꯨꯅ ꯂꯨꯝꯃꯤ꯫ ꯃꯤ ꯑꯗꯨꯁꯨ ꯆꯪꯂꯛꯈ꯭ꯔꯦ, ꯑꯗꯨꯕꯨ ꯀꯥ ꯑꯗꯨꯗꯗꯤ ꯆꯪꯂꯛꯇ꯭ꯔꯤ꯫ ꯀꯔꯤ ꯀꯔꯤꯅꯣ ꯈꯔ ꯑꯣꯠꯂꯒ ꯊꯤꯔꯤꯕ ꯃꯥꯜꯂꯤ ꯃꯤꯁꯛ ꯑꯗꯣ꯫ ꯇꯅꯨ ꯄꯥꯈꯠꯅ ꯐꯣꯟ ꯑꯗꯨ ꯂꯥꯝꯂꯒ ꯂꯣꯌꯥꯗ ꯇꯧꯔꯛꯏ꯫ ꯄꯥꯏꯔꯛꯄꯒ ꯅꯥꯁꯣꯟ ꯄꯤꯛꯅ, "ꯂꯣꯌꯥ, ꯑꯩꯒꯤ ꯌꯨꯝꯗ ꯀꯅꯥꯅꯣ ꯈꯪꯗꯕ ꯈꯔ ꯆꯪꯂꯛꯏ꯫ ꯅꯣꯏ ꯑꯝꯇ ꯂꯥꯛꯑꯣ꯫" ꯂꯣꯌꯥ ꯃꯥꯁꯨ ꯄꯥꯈꯠꯅ, "ꯅꯁꯥꯕꯨ ꯀꯟꯅꯕ ꯍꯣꯠꯅꯔꯝꯃꯨ, ꯑꯩꯈꯣꯏ ꯂꯥꯛꯑꯦ꯫" ꯐꯣꯟ ꯊꯝꯈꯤꯕꯒ ꯆꯦꯃꯥꯏꯁꯤꯡ ꯑꯗꯨ ꯐꯥꯛꯂꯒ ꯃꯟꯇ꯭ꯔꯁꯤꯡ ꯑꯗꯣ ꯍꯥꯊꯨ ꯍꯥꯊꯨ ꯄꯥꯏ꯫ ꯑꯗꯨꯝꯅ ꯇꯧꯔꯤꯉꯩ ꯀꯥ ꯑꯗꯨꯗ ꯆꯪꯂꯛꯈ꯭ꯔꯦ ꯃꯤꯁꯛ ꯑꯅꯤ ꯑꯗꯣ꯫ ꯃꯤꯂꯤ ꯇꯞꯅ, "ꯍꯤꯌꯥꯏ, ꯇꯦꯕꯜꯁꯤꯗ ꯂꯩꯔꯤꯁꯦ ꯀꯩꯅꯣ ꯌꯦꯡꯉꯣ꯫" ꯍꯤꯌꯥꯏ ꯃꯥꯁꯨ ꯆꯪꯁꯤꯜꯂꯛꯂꯒ ꯂꯥꯏꯔꯤꯛꯁꯤꯡ ꯑꯗꯨ ꯌꯦꯡꯉꯤ꯫ ꯇꯅꯨ ꯃꯥꯗꯤ ꯅꯤꯛꯈ꯭ꯔꯦ꯫ ꯃꯤꯠꯌꯦꯡ ꯈꯖꯤꯛ ꯊꯩꯔꯛꯄꯗ ꯃꯥꯕꯨ ꯎꯒꯗꯧꯔꯤꯕꯅꯤ꯫ ꯍꯤꯌꯥꯏ ꯐꯠ ꯂꯩꯊꯣꯔꯛꯂꯒ, "ꯂꯥꯏꯔꯤꯛꯅꯤ꯫ ꯃꯤ ꯂꯩꯇꯕ꯭ꯔꯥ?" "ꯃꯤꯔꯣ?" ꯍꯥꯏꯔꯝ ꯐꯃꯨꯡ ꯀꯥꯆꯤꯟ ꯑꯗꯨꯗ ꯃꯈꯨꯠ ꯑꯗꯣ ꯂꯥꯝꯁꯤꯜꯂꯛꯂꯒ ꯇꯅꯨꯒꯤ ꯁꯝꯂꯥꯡ ꯂꯥꯛꯇꯅ ꯐꯣꯏꯔꯒ ꯆꯤꯡꯊꯣꯔꯛꯂꯤ꯫ "ꯑꯃ ꯂꯩꯔꯝꯃꯦꯍꯦ꯫" ꯇꯅꯨ ꯆꯩꯅꯥꯒ ꯂꯣꯏꯅꯅ ꯁꯥꯎꯅ ꯍꯥꯏꯔꯛꯏ, "ꯅꯈꯣꯏ ꯀꯅꯥꯅꯣ? ꯑꯩꯕꯨ ꯊꯥꯗꯣꯛꯑꯣ꯫ ꯅꯈꯣꯏꯒ ꯑꯩꯒ ꯀꯔꯤ ꯃꯔꯤ ꯂꯩꯅꯕꯒꯦ?" ꯃꯤꯂꯤ ꯆꯪꯁꯤꯜꯂꯛꯇꯨꯅ, "ꯇꯅꯨ ꯅꯠꯇ꯭ꯔꯣ?" "ꯃꯥꯅꯤꯅꯦ꯫ ꯅꯪꯗꯤ ꯋꯤꯠꯆ ꯅꯠꯇ꯭ꯔꯥ? ꯑꯗꯨꯗꯤ ꯈꯪꯂꯝꯅꯤ ꯀꯩꯅꯣ꯫ ꯔꯦꯗ ꯗꯥꯏꯃꯟ ꯀꯗꯥꯏꯗ ꯂꯩ?" ꯇꯅꯨ ꯃꯥꯒꯤ ꯁꯝ ꯐꯣꯏꯔꯤꯕ ꯍꯤꯌꯥꯏꯒꯤ ꯃꯈꯨꯠ ꯑꯗꯨꯗ ꯀꯟꯅ ꯆꯤꯛꯂꯒ ꯅꯥꯟꯊꯣꯛꯇꯨꯅ ꯆꯦꯟꯈ꯭ꯔꯦ꯫ ꯍꯤꯌꯥꯏꯅ, "ꯑꯥ! ꯁꯥꯂꯥ!" ꯍꯥꯏꯅ ꯃꯈꯨꯠꯇ ꯆꯥꯎꯊꯣꯔꯛꯂꯒ ꯃꯇꯨ ꯆꯣꯝꯂꯕ, ꯁꯥꯡꯂꯕ ꯈꯨꯖꯤꯟ ꯄꯥꯜꯂꯕ ꯑꯃ ꯑꯣꯟꯈꯤꯗꯨꯅ ꯆꯦꯟꯁꯤꯜꯂꯛꯂꯒ ꯇꯅꯨꯕꯨ ꯂꯥꯛꯇꯅ ꯀꯟꯊꯠꯂꯤ꯫ ꯇꯅꯨ ꯃꯥꯁꯨ ꯃꯌꯥꯏ ꯀꯥ ꯑꯗꯨꯒꯤ ꯇꯤꯚꯤ ꯊꯝꯂꯤꯕ ꯔꯨꯝ ꯑꯗꯣꯝꯗ ꯃꯁꯥ ꯄꯨꯝꯕ ꯄꯥꯏꯁꯤꯜꯂꯛꯂꯒ ꯇꯥꯏ꯫ ꯃꯅꯥꯇꯣꯟ ꯑꯗꯨꯗꯒꯤ ꯏꯈꯦꯡꯁꯨ ꯇꯞꯅ ꯁꯤꯟꯊꯔꯛꯏ꯫ ꯍꯤꯌꯥꯏꯅ, "ꯆꯦꯟꯅꯕ ꯍꯣꯠꯅꯔꯕꯗꯤ ꯁꯤꯕ ꯇꯥꯕꯅꯤ꯫ ꯅꯁꯥꯅ ꯈꯪꯅ ꯍꯥꯏꯔꯣ, ꯗꯥꯏꯃꯟ ꯀꯗꯥꯏꯗ ꯂꯩ?" ꯑꯗꯨꯒꯤ ꯑꯣꯟꯅꯕꯗ ꯇꯅꯨ ꯁꯥꯎꯅ, "ꯅꯈꯣꯏ ꯍꯤꯡꯒꯅꯤ ꯍꯥꯏꯅ ꯈꯟꯕ꯭ꯔꯥ? ꯑꯩꯕꯨ ꯑꯁꯨꯝꯅ ꯑꯣꯠꯂꯒ ꯅꯈꯣꯏ ꯍꯤꯡꯒꯗꯕ ꯃꯥꯟꯕ꯭ꯔꯥ?" ꯍꯤꯌꯥꯏ ꯃꯈꯨꯠ ꯑꯗꯣ ꯑꯃꯨꯛ ꯊꯥꯡꯒꯠꯂꯛꯏ꯫ ꯃꯤꯂꯤꯅ ꯈꯥꯝꯂꯒ ꯃꯥ ꯑꯣꯏꯅ ꯆꯪꯁꯤꯜꯂꯛꯏ꯫ ꯇꯞꯅ ꯃꯥꯡꯗ ꯐꯝꯂꯛꯂꯒ ꯊꯥꯡ ꯃꯆꯥ ꯑꯃ ꯄꯨꯊꯣꯔꯛꯏ, ꯑꯗꯨꯒ ꯇꯅꯨꯒꯤ ꯄꯥꯝꯕꯣꯝ ꯑꯗꯨꯗ ꯈꯪꯊꯤꯟ ꯊꯤꯟꯖꯤꯜꯂꯛꯏ꯫ ꯇꯅꯨ ꯃꯥꯁꯨ ꯆꯩꯅꯥ ꯈꯥꯡꯅ ꯂꯥꯎꯕꯅ ꯃꯥꯒꯤ ꯁꯛꯇꯤ ꯑꯣꯏꯈ꯭ꯔꯦ꯫ ꯃꯤꯂꯤꯅ, "ꯁ꯭ꯠ, ꯇꯨꯃꯤꯟ ꯂꯩꯌꯨ꯫ ꯍꯥꯏꯔꯛꯀꯦ ꯍꯥꯏꯕ꯭ꯔꯥ, ꯍꯥꯏꯔꯛꯑꯣꯏ ꯍꯥꯏꯕ꯭ꯔꯥ? ꯅꯪꯗꯤ ꯅꯍꯥꯟꯅ ꯈꯪꯂꯝꯂꯅꯤ꯫ ꯗꯥꯏꯃꯟꯗꯣ ꯀꯗꯥꯏꯗ ꯂꯩ?" ꯇꯅꯨ ꯃꯃꯤꯠꯇꯣ ꯇꯞꯅ ꯏꯁꯪ ꯁꯪꯂꯛꯏ꯫ ꯃꯈꯨꯠ ꯑꯗꯨꯗꯁꯨ ꯑꯁꯪꯕ ꯃꯅꯤꯜ ꯀꯥꯔꯛꯇꯨꯅ ꯃꯤꯂꯤ ꯃꯥꯒꯤ ꯉꯛꯁꯝ ꯇꯥꯞ ꯄꯥꯏꯈ꯭ꯔꯒ ꯊꯥꯡꯒꯠꯂꯛꯏ ꯃꯊꯛꯇ꯫ "ꯑꯩꯅ ꯅꯈꯣꯏ ꯁꯤꯒꯅꯤ ꯍꯥꯏꯕ ꯅꯠꯇ꯭ꯔꯥ?" ꯃꯤꯂꯤꯁꯨ ꯄꯥꯏꯔꯝꯕ ꯊꯥꯡ ꯃꯈꯥꯗ ꯊꯥꯗꯈ꯭ꯔꯦ꯫ ꯍꯤꯌꯥꯏ ꯁꯥꯎꯅ ꯄꯥꯏꯁꯤꯜꯂꯛꯄꯗꯣ ꯑꯇꯣꯞꯄ ꯃꯈꯨꯠ ꯑꯗꯨꯗꯒꯤ ꯀꯥꯞꯊꯣꯔꯛꯄ ꯁꯛꯇꯤ ꯑꯗꯨꯅ ꯄꯥꯗꯨꯅ ꯍꯤꯌꯥꯏ ꯋꯥꯜ ꯑꯗꯨꯗ ꯌꯩꯁꯤꯜꯂꯒ ꯇꯥꯏ꯫ ꯇꯅꯨ ꯇꯞꯅ, "ꯅꯪ ꯍꯟꯇꯔ, ꯍꯟꯇꯔ ꯑꯃ ꯑꯣꯏꯔꯒ ꯑꯗꯨꯛ ꯐꯠꯇꯕ?" ꯃꯤꯂꯤ ꯋꯥꯅ ꯊꯥꯡꯁꯥꯡ ꯑꯃ ꯃꯅꯪꯒꯟ ꯑꯗꯨꯗꯒꯤ ꯁꯠꯇꯣꯔꯛꯂꯒ ꯇꯅꯨꯒꯤ ꯈꯖꯥꯏ ꯑꯗꯨꯗ ꯃꯆꯦꯠ ꯑꯃ ꯌꯥꯟꯈ꯭ꯔꯦ꯫ ꯇꯅꯨ ꯃꯅꯤꯡ ꯍꯟꯈꯤꯗꯨꯅ ꯅꯨꯄꯤ ꯑꯗꯨ ꯊꯥꯗꯣꯛꯏ꯫ ꯃꯤꯂꯤꯅ, "ꯅꯪꯗꯤ ꯍꯤꯡꯅ ꯊꯝꯂꯔꯣꯏ ꯑꯩꯅ" ꯍꯥꯏꯅ ꯊꯥꯡꯁꯥꯡ ꯑꯗꯨꯅ ꯇꯅꯨ ꯃꯍꯥꯛꯀꯤ ꯄꯨꯛꯆꯦꯞ ꯑꯗꯨꯗ ꯂꯦꯜꯂꯛꯏ꯫ ꯇꯅꯨꯁꯨ, "ꯃꯇꯝ ꯂꯥꯛꯈꯤꯅꯤ" ꯍꯥꯏꯅ ꯃꯟꯇ꯭ꯔ ꯑꯃ ꯁꯣꯜꯂꯛꯄꯅꯤ꯫ ꯃꯟꯇ꯭ꯔ ꯑꯗꯨ ꯂꯣꯏꯕꯒ ꯃꯤꯂꯤ ꯍꯤꯌꯥꯏ ꯃꯁꯥ ꯑꯗꯣ ꯐꯥꯖꯤꯟꯕꯒꯨꯝ ꯂꯦꯡꯕ ꯉꯝꯈꯤꯗ꯭ꯔꯦ꯫ ꯇꯅꯨ ꯋꯥꯅ ꯍꯧꯒꯠꯂꯛꯂꯒ ꯄꯨꯛꯆꯦꯞ ꯑꯗꯨꯗ ꯄꯥꯏꯁꯤꯟꯗꯨꯅ ꯃꯈꯣꯡ ꯑꯗꯣ ꯊꯥꯡꯕ ꯉꯝꯕꯣꯏ ꯉꯝꯗꯕꯣꯏ ꯅꯣꯡꯂꯛꯇꯨꯗ ꯆꯦꯟꯈ꯭ꯔꯦ ꯋꯥꯅ꯫ ꯑꯅꯤ ꯑꯗꯨꯁꯨ ꯃꯨꯛꯄꯗꯒꯤ ꯀꯣꯟꯅꯊꯪꯗ ꯅꯥꯟꯊꯣꯔꯛꯂꯒ ꯆꯦꯟꯈ꯭ꯔꯤꯕ ꯅꯨꯄꯤ ꯑꯗꯨ ꯇꯥꯟꯅꯈꯤ꯫ ꯂꯣꯌꯥ ꯂꯩꯁꯅꯥ ꯌꯧꯁꯤꯜꯂꯛꯇꯨꯅ ꯃꯅꯨꯡꯗ ꯍꯥꯊꯨ ꯍꯥꯊꯨ ꯆꯪꯂꯛꯏ꯫ ꯑꯗꯨꯕꯨ ꯏꯆꯥꯏ ꯆꯥꯏꯅ ꯂꯩꯔꯝꯂꯦ, ꯏꯈꯦꯡꯁꯨ ꯇꯥꯔꯝꯂꯦ꯫ ꯂꯣꯌꯥ ꯃꯀꯣꯛ ꯄꯥꯏꯗꯨꯅ, "ꯇꯅꯨ, ꯇꯅꯨ, ꯂꯩꯁꯅꯥ, ꯇꯅꯨ ꯂꯩꯕ꯭ꯔꯥ ꯌꯦꯡꯉꯨ꯫" "ꯍꯣꯏ" ꯍꯥꯏꯅ ꯆꯦꯟꯗꯨꯅ ꯊꯤꯔꯤ, ꯑꯗꯨꯕꯨ ꯐꯪꯗ꯭ꯔꯦ꯫ ꯂꯩꯁꯅꯥ ꯁꯣꯟꯊꯗꯨꯅ, "ꯂꯩꯇ꯭ꯔꯦ꯫" ꯂꯣꯌꯥ ꯃꯤꯠꯂꯨ ꯑꯗꯨꯗ ꯏꯔꯥ ꯊꯥꯡꯂꯛꯏ꯫ "ꯇꯅꯨ, ꯅꯪ ꯀꯗꯥꯏꯗ ꯂꯩꯒꯦ? ꯅꯪ ꯑꯩꯕꯨ ꯉꯥꯏꯔꯝꯃꯨ꯫ ꯅꯪꯒꯤ ꯃꯇꯝ ꯋꯥꯠꯂꯤ꯫" ꯂꯩꯁꯅꯥ ꯂꯣꯌꯥꯒꯤ ꯃꯈꯨꯠ ꯁꯝꯗꯨꯅ, "ꯍꯧꯖꯤꯛ ꯑꯗꯨꯒꯤ ꯃꯇꯝ ꯅꯠꯇꯦ, ꯂꯥꯛꯑꯣ" ꯍꯥꯏꯅ ꯆꯦꯟꯊꯣꯔꯛꯂꯦ ꯑꯅꯤꯗꯨꯁꯨ꯫ ꯒꯥꯔꯤꯗ ꯀꯥꯈꯤꯗꯨꯅ ꯊꯧꯔꯒ ꯊꯤꯕ ꯍꯧꯔꯛꯂꯦ, ꯑꯗꯨꯕꯨ ꯀꯔꯤꯁꯨ ꯐꯪꯈꯤꯗ꯭ꯔꯦ꯫ ꯑꯍꯤꯡ ꯑꯗꯨꯒꯤ ꯍꯧꯔꯛꯐꯝ ꯐꯥꯎꯕ ꯊꯧꯗꯨꯅ ꯊꯤꯔꯤ, ꯑꯗꯨꯕꯨ ꯐꯪꯈꯤꯕ ꯀꯧꯕ ꯂꯩꯈꯤꯗ꯭ꯔꯦ꯫ ꯏꯁꯣꯔ ꯃꯥꯅ ꯀꯔꯝꯕ ꯂꯤꯂꯥ ꯁꯥꯟꯅꯔꯤꯕ? ꯑꯍꯤꯡ ꯑꯗꯨꯗ ꯉꯁꯤꯁꯨ ꯐꯠꯇꯕ ꯃꯥꯅ ꯂꯥꯛꯆꯗꯨꯅ ꯍꯧꯈꯤ, ꯂꯣꯏꯈꯤ꯫ ꯑꯌꯨꯛ ꯑꯉꯟꯕ ꯑꯗꯨꯗ ꯂꯩꯆꯤꯜ ꯃꯤꯀꯞ ꯊꯣꯛꯂꯛꯂꯤ, ꯑꯗꯨꯕꯨ ꯃꯕꯨꯛ ꯈꯪꯅꯥ ꯅꯥꯔꯛꯇꯨꯅ ꯅꯥꯀꯟꯗ ꯇꯨꯝꯂꯤꯕ ꯂꯨꯆꯤꯡꯕꯗ ꯏꯜꯂꯤ꯫ "ꯗꯥ, ꯗꯥ, ꯁꯦ, ꯑꯩ ꯀꯩꯅꯣꯝ ꯇꯧꯔꯦ꯫" ꯂꯨꯆꯤꯡꯕꯁꯨ ꯇꯞꯅ ꯍꯧꯒꯠꯂꯛꯂꯒ, "ꯀꯩꯅꯣ?" ꯂꯩꯆꯤꯜ ꯉꯛꯅ, "ꯑꯩꯒꯤ ꯄꯨꯛꯁꯦ꯫" ꯂꯨꯆꯤꯡꯕꯁꯨ ꯉꯛꯅ, "ꯀꯩꯅꯣ? ꯊꯥ 3-4ꯒꯤ, ꯅꯪ ꯋꯤꯠꯆ ꯑꯃꯒꯤ ꯄ꯭ꯔꯣꯇꯦꯛꯁꯟ ꯆꯪꯗꯕ ꯌꯥꯗ꯭ꯔꯦ꯫ ꯅꯃꯥꯟꯅꯕꯤ ꯑꯃ ꯂꯩ ꯍꯥꯏꯕꯗꯣ ꯀꯧꯗ ꯌꯥꯔꯔꯣꯏ꯫ ꯑꯩꯅ ꯈꯟꯕꯗ ꯊꯥ 7 ꯍꯥꯏꯕꯅꯤ꯫ ꯑꯗꯨꯕꯨ ꯁꯤꯗꯤ꯫" ꯂꯩꯆꯦꯜ ꯃꯥꯁꯨ ꯁꯨꯛꯇꯨꯅ, "ꯑꯩꯒꯤ ꯐꯣꯟ ꯑꯁꯤꯗ ꯂꯩꯕꯅꯤ, ꯑꯃꯨꯛꯇ ꯄꯤꯕꯤꯔꯛꯑꯣ꯫" ꯂꯨꯆꯤꯡꯕ ꯐꯣꯟ ꯄꯤꯗꯨꯅ ꯃꯥꯁꯨ ꯗꯣꯛꯇꯔ ꯑꯃ ꯀꯧꯏ꯫ ꯂꯩꯆꯦꯜ ꯇꯅꯨꯗ ꯀꯣꯜ ꯇꯧꯕꯅꯤ, ꯑꯗꯨꯕꯨ ꯄꯥꯏꯔꯛꯄ ꯀꯧꯕ ꯂꯩꯇ꯭ꯔꯦ꯫ "ꯃꯁꯤ ꯅꯨꯄꯤꯁꯤꯁꯨꯅꯦ, ꯄꯥꯏꯔꯛꯑꯣꯏꯗꯧꯅꯤ꯫" ꯂꯨꯆꯤꯡꯕꯅ, "ꯗꯣꯛꯇꯔꯁꯨ ꯂꯥꯛꯑꯅꯤ, ꯑꯗꯣ ꯅꯁꯥ ꯀꯩꯝ ꯇꯧꯗꯦ?" "ꯆꯥꯛ ꯌꯥꯝ ꯂꯥꯝꯃꯦ꯫" "ꯗꯣꯛꯇꯔ ꯂꯥꯛꯄ ꯐꯥꯎꯕꯗꯤ ꯈꯥꯡꯂꯨꯀꯣ, ꯑꯗꯨꯒ ꯆꯥꯔꯁꯤ꯫ ꯅꯪ ꯃꯆꯨ ꯑꯣꯟꯕ ꯉꯝꯕ꯭ꯔꯥ ꯌꯦꯡꯉꯣ ꯁꯅꯥ꯫" ꯂꯩꯆꯤꯜ ꯌꯦꯡꯉꯤ, ꯉꯝꯗ꯭ꯔꯦ꯫ ꯂꯨꯆꯤꯡꯕ ꯃꯊꯥ ꯁꯥꯅ, "ꯑꯩꯁꯦ ꯄꯪꯂꯕ ꯍꯥꯏꯗꯨꯅꯤ꯫ ꯁꯅꯥ, ꯀꯩꯁꯨꯝ ꯇꯧꯔꯣꯏ꯫ ꯍꯧꯖꯤꯛꯀꯤ ꯑꯣꯏꯅ ꯅꯪ ꯍꯟꯇꯔꯁꯨ ꯅꯠꯇ꯭ꯔꯦ꯫ ꯁꯨꯞꯅꯒꯤ ꯃꯤꯆꯝ ꯑꯃ ꯑꯣꯏꯔꯕꯅꯤ꯫ ꯍꯌꯦꯡ ꯀꯣꯟꯅ ꯅꯪꯒꯤ ꯁꯛꯇꯤ ꯍꯟꯖꯤꯜꯂꯛꯄꯗꯤ ꯈꯪꯗꯦ꯫ ꯑꯗꯨꯕꯨ ꯍꯧꯖꯤꯛꯀꯤ ꯑꯣꯏꯅꯗꯤ ꯅꯪ ꯃꯤꯆꯝꯅꯤ꯫" ꯂꯩꯆꯤꯜ ꯅꯣꯛꯐꯦꯠ ꯇꯧꯗꯨꯅ, "ꯗꯗꯥ, ꯁꯤꯅꯕꯨ ꯐꯔꯦꯗ, ꯑꯔꯥꯝꯗ ꯂꯩꯕ꯫" ꯍꯥꯏꯅꯔꯤꯉꯩ ꯑꯣꯟꯊꯣꯛꯅꯁꯨ ꯊꯨꯅ ꯌꯧꯔꯛꯏ꯫ "ꯑꯩꯃꯥ, ꯑꯩꯁꯦ ꯊꯦꯡꯂꯕ꯭ꯔꯣ ꯂꯨꯆꯤꯡꯕ?" "ꯊꯦꯡꯗꯤꯌꯦ ꯗꯣꯛꯇꯔ꯫ ꯑꯩ ꯌꯦꯡꯒꯦꯁꯦ, ꯌꯦꯡꯒꯦꯁꯦ꯫" ꯍꯥꯏꯗꯨꯅ ꯆꯪꯁꯤꯜꯂꯛꯂꯒ ꯌꯦꯡꯉꯤ꯫ ꯗꯣꯛꯇꯔꯗꯣ ꯉꯛꯂꯞ, "ꯀꯩꯅꯣ ꯂꯨꯆꯤꯡꯕ? ꯅꯪꯕꯨ ꯂꯨꯍꯣꯡꯈꯤꯕ ꯊꯥ ꯐꯥꯗ꯭ꯔꯤꯕꯗꯥꯏ? ꯑꯗꯨꯒ ꯑꯉꯥꯡꯁꯤꯗꯤ ꯊꯥ 5ꯒꯤ ꯃꯑꯣꯡꯗ꯫ ꯑꯜꯇ꯭ꯔꯥꯁꯥꯎꯟ ꯂꯧꯊꯣꯛꯁꯤ, ꯍꯣꯁꯄꯤꯇꯥꯜ ꯐꯥꯎꯕ ꯆꯠꯂꯨꯁꯤ꯫" "ꯍꯣꯏ ꯗꯣꯛꯇꯔ꯫" ꯗꯣꯛꯇꯔ ꯑꯗꯨꯅ ꯍꯥꯟꯅ ꯊꯣꯛꯈꯤ꯫ ꯂꯨꯆꯤꯡꯕ ꯂꯩꯆꯤꯜꯒ ꯇꯞꯅ ꯊꯣꯛꯃꯤꯟꯅꯔꯛꯏ꯫ ꯂꯩꯆꯤꯜꯅ, "ꯀꯩ ꯈꯨꯝꯗꯣꯏꯅꯣ? ꯑꯁ, ꯏꯀꯥꯏꯕꯅ ꯁꯤꯔꯦꯗ ꯑꯩꯗꯤ꯫" "ꯈꯪꯗꯦ, ꯏꯃꯥ ꯍꯣꯏꯗ ꯀꯃꯥꯏꯅ ꯍꯥꯏꯕ? ꯑꯩꯅ ꯊꯣꯛꯄ ꯁꯤꯜꯂꯒꯦ꯫ ꯊꯥꯖꯗ꯭ꯔꯕꯁꯨ ꯑꯁꯦꯡꯕ ꯍꯥꯏꯕꯒꯤ ꯃꯇꯝ ꯌꯧꯔꯦ꯫" "ꯗꯗꯥ, ꯑꯩ ꯈꯪꯗꯦ, ꯀꯤꯕ ꯐꯥꯎꯏ ꯏꯁꯥꯁꯦ꯫" "ꯀꯔꯤꯝꯇ ꯇꯧꯔꯣꯏꯁꯦ꯫ ꯑꯗꯨꯕꯨꯅꯦ ꯁꯅꯥ, ꯅꯪ ꯌꯥꯔꯦ꯫" ꯍꯥꯏꯅ ꯒꯥꯔꯤꯗ ꯄꯨꯟꯅ ꯂꯥꯛꯏ꯫ ꯗꯣꯛꯇꯔ ꯑꯗꯨꯅ ꯇꯧꯗꯨꯅ ꯑꯜꯇ꯭ꯔꯥꯁꯥꯎꯟ ꯂꯧꯔꯤ꯫ ꯑꯉꯥꯡ ꯑꯗꯣ ꯆꯥꯎꯔꯦ, ꯌꯥꯝꯅ ꯆꯥꯎꯔꯦ꯫ ꯂꯩꯆꯤꯜꯁꯨ ꯉꯛꯏ, ꯑꯗꯨꯕꯨ ꯍꯥꯏꯕ꯭ꯔꯤꯠꯅꯤ꯫ ꯂꯨꯆꯤꯡꯕꯁꯨ ꯉꯛꯏ꯫ ꯃꯃꯥꯍꯣꯏꯗ ꯍꯥꯏꯗ ꯌꯥꯗꯕꯅ ꯂꯩꯆꯤꯜꯕꯨ ꯊꯝꯂꯝꯂꯒ ꯃꯌꯨꯝꯗ ꯂꯥꯛꯂꯦ꯫ ꯃꯌꯨꯝ ꯌꯧꯗꯨꯅ ꯆꯪꯂꯛꯄꯗ ꯊꯣꯏꯕ ꯃꯥꯡꯒꯣꯜꯗ ꯊꯥꯔꯤꯕ ꯆꯧꯀ꯭ꯔꯤꯗ ꯐꯝꯂꯗꯨꯅ ꯂꯩꯔꯝꯃꯤ꯫ ꯃꯆꯥꯅꯨꯄꯥꯅ ꯆꯪꯂꯛꯄ ꯎꯕꯗ, "ꯊꯣꯏꯕ, ꯅꯪ ꯑꯃꯨꯛ ꯂꯥꯛꯂꯤꯗꯅ? ꯆꯪꯉꯨ, ꯅꯃꯥꯗꯣ ꯃꯁꯥ ꯉꯝꯈꯤꯗ꯭ꯔꯕꯅꯤ꯫ ꯐꯃꯨꯡꯗ ꯍꯤꯞꯇꯨꯅ ꯂꯩꯈ꯭ꯔꯦ꯫ ꯂꯨꯆꯤꯡꯕ ꯅꯨꯡꯉꯥꯏꯖꯗꯦ, ꯇꯞꯅ ꯍꯥꯏꯔꯛꯏ ꯃꯥꯁꯨ꯫ "ꯄꯥꯕꯨꯡ, ꯄꯥꯕꯨꯡꯁꯨ ꯆꯪꯁꯤ꯫ ꯉꯁꯤ ꯅꯆꯥꯅ ꯏꯃꯥ ꯄꯥꯕꯨꯡꯗ ꯋꯥꯐꯝ ꯈꯔ ꯍꯥꯏꯖꯒꯗꯕ ꯂꯩ" ꯍꯥꯏꯅ ꯂꯨꯆꯤꯡꯕ ꯃꯃꯥ ꯃꯍꯥꯛꯀꯤ ꯀꯥ ꯇꯝꯅ ꯆꯪꯈ꯭ꯔꯦ꯫ ꯊꯣꯏꯕ ꯃꯥꯁꯨ ꯀꯔꯤꯅꯣ ꯈꯟꯅ ꯈꯟꯅ ꯆꯦꯜꯂꯛꯏ꯫ ꯃꯃꯥꯅ ꯐꯃꯨꯡ ꯑꯗꯨꯗ ꯃꯆꯤ ꯂꯦꯡꯕ ꯇꯧꯗ ꯃꯃꯤꯠ ꯎꯏꯁꯤꯟꯗꯨꯅ ꯇꯨꯝꯂꯤꯕꯗꯨ ꯎꯕꯗ ꯇꯞꯅ ꯆꯪꯁꯤꯜꯂꯛꯂꯒ ꯀꯧꯏ, "ꯏꯃꯥ꯫" ꯔꯤꯅꯥ ꯃꯍꯥꯛꯁꯨ ꯇꯨꯝꯂꯝꯗꯕꯅ ꯃꯃꯤꯠ ꯇꯞꯅ ꯄꯥꯡꯂꯛꯏ꯫ ꯃꯆꯥ ꯂꯩꯔꯝꯕ ꯎꯕꯗ ꯄꯤꯔꯥꯡ ꯑꯗꯣ ꯃꯅꯤꯡ ꯇꯝꯅ ꯇꯥꯔꯛꯏ꯫ ꯋꯥꯔꯧꯅ, "ꯅꯨꯄꯤ ꯑꯗꯨꯅ ꯂꯨꯝꯈ꯭ꯔꯕꯅ ꯌꯨꯝ ꯑꯁꯤꯗ ꯍꯜꯂꯛꯇꯕ ꯅꯠꯇ꯭ꯔꯥ?" ꯂꯨꯆꯤꯡꯕ ꯃꯃꯥꯒꯤ ꯃꯈꯨꯠ ꯑꯗꯣ ꯆꯦꯠꯅ ꯄꯥꯏꯁꯤꯜꯂꯛꯂꯒ ꯇꯞꯅ ꯍꯥꯏꯔꯛꯏ, "ꯏꯃꯥ, ꯅꯆꯥ ꯋꯥꯐꯝ ꯈꯔꯗ ꯍꯥꯏꯖꯒꯦ꯫ ꯏꯃꯥ ꯍꯣꯏꯅ ꯊꯥꯖꯅꯕꯁꯨ ꯑꯩꯅ ꯍꯣꯠꯅꯒꯅꯤ꯫ ꯄꯥꯕꯨꯡ, ꯏꯃꯥ, ꯅꯈꯣꯏ ꯄꯥꯎ ꯇꯥꯔꯕ꯭ꯔꯥ? ꯄꯨꯂꯤꯁꯁꯤꯡꯅꯁꯨ ꯀꯟꯅ ꯊꯤꯒꯠꯂꯤꯕ ꯃꯤꯑꯣꯏ ꯁꯥꯑꯣꯏ ꯇꯧꯕ ꯊꯣꯛꯂꯦ ꯍꯥꯏꯕꯗꯣ ꯅꯈꯣꯏ ꯊꯥꯖꯕ꯭ꯔꯥ, ꯏꯃꯥ?" ꯃꯔꯤ ꯁꯝꯅꯗꯕ ꯋꯥꯐꯝ ꯑꯃ ꯍꯧꯔꯛꯄꯗ ꯔꯤꯅꯥ ꯃꯥꯁꯨ ꯀꯔꯤꯅꯣ ꯈꯟꯅ ꯌꯦꯡꯉꯤ꯫ ꯂꯨꯆꯤꯡꯕ ꯃꯈꯥ ꯇꯥꯏ, "ꯊꯥꯖꯗ꯭ꯔꯁꯨ ꯊꯥꯖꯔꯨ, ꯉꯁꯤꯗꯒꯤ ꯏꯃꯥ, ꯅꯆꯥꯁꯦ ꯃꯤ ꯅꯠꯇꯦ, ꯗꯦꯃꯣꯟꯅꯦ ꯗꯦꯃꯣꯟ꯫ ꯑꯗꯨꯒ ꯅꯃꯧꯁꯨ ꯃꯤꯆꯝ ꯅꯠꯇꯦ, ꯍꯟꯇꯔꯅꯤ ꯍꯟꯇꯔ꯫" ꯋꯥꯐꯝ ꯑꯗꯣ ꯀꯔꯝ ꯍꯦꯛꯇ ꯊꯥꯖꯅꯤ? ꯑꯗꯨꯕꯨ ꯔꯤꯅꯥ ꯃꯀꯣꯛ ꯅꯣꯝꯗꯨꯅ, "ꯏꯃꯥ ꯊꯥꯖꯩ ꯊꯣꯏꯕ, ꯅꯪꯅ ꯆꯍꯤ 10ꯃꯨꯛ ꯁꯨꯔꯛꯈꯤꯕ ꯃꯤꯀꯨꯞ ꯑꯗꯨꯗꯒꯤ ꯅꯁꯥꯗꯣ ꯀꯩꯅꯣꯝꯃ ꯇꯧꯈꯤ꯫ ꯑꯩ ꯆꯤꯡꯅꯕ ꯄꯣꯛꯈꯤ ꯊꯣꯏꯕ, ꯑꯗꯨꯕꯨ ꯑꯩꯅ ꯂꯣꯠꯁꯤꯟꯈꯤ꯫" ꯇꯞꯅ ꯍꯧꯒꯠꯂꯛꯂꯒ ꯐꯝꯃꯤ꯫ ꯂꯨꯆꯤꯡꯕꯁꯨ ꯅꯣꯛꯃꯤ ꯅꯣꯛꯃꯤ, "ꯏꯃꯥ ꯄꯥꯕꯨꯡ, ꯅꯈꯣꯏ ꯑꯅꯤ ꯊꯥꯖꯔꯕꯗꯤ ꯐꯔꯦ꯫ ꯅꯃꯧꯗꯣ ꯂꯥꯟꯗꯦ꯫ ꯌꯨꯝ ꯑꯁꯤꯗ ꯂꯥꯛꯈꯤꯕ ꯅꯃꯧ ꯅꯠꯇꯦ, ꯃꯤꯁꯛ ꯑꯃꯅꯤ꯫ ꯅꯃꯧꯗꯤ ꯍꯧꯖꯤꯛ ꯍꯣꯁꯄꯤꯇꯥꯜꯗ ꯂꯩꯍꯧꯏ꯫" ꯋꯥꯍꯩ ꯑꯗꯨꯗ ꯐꯅ ꯋꯥꯔꯧꯂꯝꯂꯕꯁꯨ ꯃꯁꯥꯗꯣ ꯇꯤꯡꯈꯠꯂꯛꯇꯨꯅ, "ꯀꯔꯤ ꯍꯥꯏꯕ ꯊꯣꯏꯕ? ꯏꯃꯧꯕꯨ ꯀꯩꯗꯧꯔꯦ ꯍꯥꯏꯕꯅꯣ?" "ꯀꯩꯁꯨꯝ ꯇꯧꯗꯦ ꯏꯃꯥ, ꯅꯁꯨ ꯑꯃ ꯎꯒꯗꯧꯔꯦ꯫" ꯔꯤꯅꯥ ꯐꯃꯨꯡꯗꯒꯤ ꯀꯨꯝꯂꯛꯏ꯫ "ꯏꯃꯧꯒꯤ ꯃꯅꯥꯛꯇ ꯆꯠꯁꯤ ꯊꯣꯏꯕ꯫ ꯃꯣꯏ ꯄꯥꯕꯨꯡ, ꯏꯃꯧꯒꯤ ꯃꯅꯥꯛꯇ ꯆꯠꯁꯤ꯫" "ꯍꯣꯏ, ꯍꯣꯏ꯫" ꯂꯨꯆꯤꯡꯕꯅ ꯃꯃꯥꯕꯨ ꯀꯣꯟꯗꯨꯅ, "ꯏꯃꯥ, ꯅꯪꯁꯦ ꯅꯨꯡꯁꯤꯌꯦ꯫ ꯑꯩꯁꯦ ꯀꯔꯤꯒꯤ ꯃꯤ ꯑꯣꯏꯔꯝꯗꯕꯅꯣ? ꯃꯊꯪ ꯃꯄꯣꯛꯇꯗꯤ ꯃꯤ ꯑꯣꯏꯅ ꯄꯣꯛꯇꯨꯅ ꯏꯃꯥꯒꯤ ꯏꯆꯥ ꯑꯣꯏꯕ ꯐꯪꯖꯒꯦ꯫" ꯔꯤꯅꯥ ꯃꯥꯁꯨ ꯃꯄꯤ ꯇꯞꯅ ꯇꯩꯊꯣꯛꯏ꯫ "ꯊꯣꯏꯕ, ꯌꯥꯔꯦꯁꯦ, ꯏꯃꯧ ꯃꯊꯟꯇ ꯇꯧꯐꯝ ꯈꯪꯂꯝꯃꯔꯣꯏ꯫ ꯆꯠꯁꯤ ꯂꯥꯛꯑꯣ꯫" ꯑꯍꯨꯝ ꯑꯗꯨ ꯄꯨꯟꯅ ꯂꯩꯆꯦꯜ ꯃꯍꯥꯛꯅ ꯂꯩꯍꯧꯕ ꯍꯣꯁꯄꯤꯇꯥꯜ ꯑꯗꯨ ꯇꯝꯅ ꯂꯥꯛꯂꯤ꯫ ꯃꯈꯣꯏꯁꯨ ꯌꯧꯔꯗꯨꯅ ꯆꯪꯂꯛꯄ ꯃꯤꯀꯨꯞꯇ ꯂꯩꯆꯦꯜ ꯃꯍꯥꯛꯁꯨ ꯅꯥꯀꯟꯗ ꯊꯥꯕ ꯐꯝꯐꯝ ꯑꯗꯨꯗ ꯐꯝꯗꯨꯅ ꯂꯨꯆꯤꯡꯕꯕꯨ ꯂꯥꯛꯄ ꯉꯥꯏꯔꯝꯃꯤ꯫ ꯃꯈꯣꯏ ꯂꯥꯛꯄ ꯑꯗꯨ ꯎꯕꯗ ꯇꯞꯅ ꯍꯧꯒꯠꯂꯛꯂꯒ ꯊꯣꯏꯕꯗ ꯍꯥꯟꯅ ꯈꯨꯔꯨꯝꯒꯦ ꯇꯧꯏ꯫ ꯑꯗꯨꯕꯨ ꯊꯣꯏꯕꯅ, "ꯌꯥꯔꯦꯁꯦ, ꯌꯥꯔꯦꯁꯦ꯫" ꯔꯤꯅꯥꯁꯨ, "ꯌꯥꯔꯦ, ꯌꯥꯔꯦ꯫" ꯂꯨꯆꯤꯡꯕꯅ, "ꯑꯩꯅ ꯊꯣꯛꯑꯝꯒꯅꯨ ꯍꯥꯏꯔꯒ ꯍꯥꯏꯕ ꯏꯟꯗꯦꯗ ꯁꯅꯥ꯫ ꯅꯪꯕꯨ ꯁꯦꯟꯅꯕ ꯃꯤ ꯌꯥꯝꯃꯤ ꯀꯥꯟꯁꯤꯗ꯫" ꯂꯩꯆꯦꯜ ꯃꯥꯁꯨ ꯑꯗꯨꯃꯛ ꯇꯞꯅ, "ꯀꯩꯝ ꯇꯧꯔꯣꯏꯗ꯫" ꯔꯤꯅꯥ ꯊꯣꯏꯕ ꯃꯈꯣꯏ ꯑꯅꯤꯁꯨ ꯃꯆꯥꯅ ꯍꯥꯏꯕ ꯋꯥꯐꯝꯗ ꯊꯥꯖꯗꯨꯅ ꯒ꯭ꯌꯥꯟ ꯇꯥꯈ꯭ꯔꯕꯅ ꯂꯩꯆꯦꯜ ꯃꯍꯥꯛꯀꯤ ꯐꯤꯕꯝ ꯎꯔꯨꯕꯗ ꯊꯣꯏꯅ ꯉꯛꯄ ꯐꯥꯎꯔꯨꯗ꯭ꯔꯦ꯫ ꯔꯤꯅꯥꯅ, "ꯌꯨꯝꯗ ꯆꯠꯂꯁꯤ ꯃꯧ, ꯏꯃꯥꯅ ꯅꯪꯕꯨ ꯂꯥꯟꯅ ꯎꯔꯨꯔꯦ, ꯏꯃꯥ ꯂꯥꯟꯈ꯭ꯔꯦ꯫" "ꯏꯃꯥ, ꯀꯩꯒꯤ ꯏꯃꯥꯅ ꯂꯥꯟꯗꯣꯏꯅꯣ? ꯏꯃꯥ ꯂꯥꯟꯗꯦ꯫" "ꯆꯠꯂꯁꯤ ꯌꯨꯝꯗ, ꯏꯃꯧꯕꯨ ꯏꯃꯥ ꯍꯣꯏꯅ ꯀꯨꯞꯁꯦꯟ ꯁꯦꯟꯅꯗꯨꯅ ꯊꯝꯒꯅꯤ, ꯅꯊꯟꯇ ꯂꯩꯍꯟꯕ ꯀꯤꯖꯔꯦ꯫" ꯂꯨꯆꯤꯡꯕꯅ, "ꯍꯜꯂꯁꯤ ꯁꯅꯥ꯫ ꯏꯃꯥ, ꯂꯥꯛꯑꯣ ꯍꯜꯂꯁꯤ꯫" ꯍꯥꯏꯅ ꯑꯃꯨꯛ ꯃꯔꯤꯗꯣ ꯄꯨꯟꯅ ꯍꯟꯃꯤꯟꯅꯔꯛꯂꯤ꯫ ꯔꯤꯅꯥ ꯊꯣꯏꯕ ꯍꯔꯥꯎꯕꯅ ꯂꯣꯏꯔꯕꯅꯤ꯫ ꯏꯃꯨꯡ ꯌꯧꯔꯛꯄꯒ ꯔꯤꯅꯥꯅ ꯃꯃꯧꯒꯤ ꯃꯈꯨꯠ ꯄꯥꯏꯗꯨꯅ ꯐꯝꯍꯜꯂꯤ꯫ "ꯁꯤꯗꯩꯗꯤ ꯏꯃꯥꯁꯨ ꯅꯍꯥ ꯑꯣꯏꯔꯤ꯫ ꯏꯃꯥꯅ ꯊꯕꯛ ꯂꯣꯏꯅ ꯁꯨꯔꯗꯕꯅꯤ꯫ ꯅꯪꯗꯤ ꯊꯕꯛ ꯌꯥꯎꯕ ꯌꯥꯗ꯭ꯔꯦꯀꯣ꯫" ꯍꯧꯖꯤꯛ ꯃꯃꯥ ꯃꯄꯥꯅ ꯈꯪꯂꯕꯅ ꯂꯣꯠꯅ ꯋꯥꯔꯤ ꯁꯥꯟꯅꯔꯨꯕꯒꯤ ꯀꯥꯟꯅꯐꯝ ꯂꯩꯇ꯭ꯔꯦ꯫ ꯑꯗꯨꯅ ꯐꯣꯡꯅ ꯑꯗꯨꯝ ꯍꯥꯏꯔꯛꯏ ꯂꯨꯆꯤꯡꯕ꯫ "ꯁꯅꯥ, ꯏꯃꯥ, ꯄꯥꯕꯨꯡ, ꯅꯈꯣꯏ ꯄꯨꯟꯅ ꯆꯦꯛꯁꯤꯜꯂꯨ꯫ ꯀꯔꯤꯒꯨꯝꯕ ꯁꯛꯇꯝ ꯑꯃꯅ ꯑꯩꯒꯤ ꯑꯣꯏꯔꯒ ꯇꯣꯉꯥꯟꯕ ꯃꯒꯨꯟ ꯑꯃ ꯎꯔꯕ, ꯃꯗꯨ ꯑꯩ ꯅꯠꯇꯦ꯫ ꯑꯩ ꯈꯛꯇꯒꯤ ꯋꯥꯁꯨ ꯅꯠꯇꯦ꯫ ꯃꯤꯁꯛ ꯑꯗꯣ ꯑꯣꯟꯅꯤꯡꯕ ꯁꯛꯂꯣꯟ ꯑꯣꯟꯕ ꯉꯝꯃꯤ꯫ ꯗꯦꯃꯣꯟꯁꯤꯡꯒꯤ ꯃꯀꯣꯛꯇꯣ ꯁꯣꯏꯗꯅ ꯑꯣꯏꯒꯅꯤ꯫ ꯍꯦꯟꯅ ꯆꯦꯛꯁꯤꯟꯒꯗꯕꯗꯤ ꯁꯅꯥ ꯅꯪꯅꯤ꯫" ꯃꯃꯥꯗ ꯑꯃꯨꯛ ꯌꯦꯡꯂꯛꯇꯨꯅ, "ꯏꯃꯥ, ꯅꯃꯧꯕꯨ ꯊꯥꯒꯗꯣ꯫ ꯃꯥ ꯑꯔꯨꯕ ꯇꯥꯡꯀꯛ ꯑꯃꯗ ꯂꯩꯔꯤ꯫ ꯁꯣꯏꯗꯅ ꯃꯥꯒꯤ ꯃꯅꯥꯛꯇ ꯃꯤ ꯌꯧꯔꯛꯄ ꯌꯥꯏ꯫" ꯂꯩꯇ꯭ꯔꯤꯜ ꯃꯥꯁꯇꯨꯗ ꯍꯥꯟꯅ, "ꯗꯥ, ꯗꯥꯏꯃꯟꯗꯣ ꯃꯇꯝ ꯀꯨꯏꯅ ꯑꯩꯅ ꯄꯥꯏꯗꯅ ꯂꯥꯛꯄꯅꯦ꯫ ꯗꯦꯃꯣꯟ ꯍꯟꯇꯔꯕꯨ ꯏꯔꯤꯕ ꯃꯤꯁꯛ ꯑꯗꯨꯒꯤ ꯏꯅꯦ ꯑꯩꯁꯨ꯫ ꯑꯗꯨꯅ ꯑꯩꯒꯤ ꯏꯕꯣꯛꯅ ꯏꯃꯥꯗ ꯁꯤꯟꯅꯔꯝꯗ ꯏꯐꯝꯗ ꯆꯦꯛꯁꯤꯟꯅ ꯁꯦꯟꯅꯧ ꯍꯥꯏꯅ ꯁꯤꯟꯅꯔꯛꯈꯤꯕꯅꯦ꯫ ꯅꯐꯝꯗ ꯄꯤꯔꯒꯦ ꯉꯁꯤꯗꯤ꯫" ꯂꯨꯆꯤꯡꯕ ꯍꯦꯟꯅ ꯄꯥꯈꯠꯂꯛꯏ꯫ "ꯁꯅꯥ, ꯗꯥꯏꯃꯟ ꯑꯗꯣ ꯂꯪꯊꯣꯛꯈ꯭ꯔꯣ꯫ ꯃꯗꯨꯅ ꯅꯪꯒꯤ ꯄꯨꯟꯁꯤꯗ ꯈꯨꯗꯣꯡꯊꯤꯕ ꯇꯥꯛꯀꯅꯤ꯫" ꯐꯖꯅ ꯈꯪꯗ꯭ꯔꯕꯁꯨ ꯋꯥꯔꯤꯗꯤ ꯈꯪꯂꯤꯕꯅ ꯊꯣꯏꯕꯅ, "ꯍꯣꯏꯅꯦ ꯏꯃꯧ, ꯏꯃꯧꯗ ꯁꯣꯛꯀꯗꯕ ꯄꯣꯠꯇꯤ ꯊꯝꯂꯨꯅꯨ꯫ ꯉꯥꯏꯈꯣ, ꯏꯃꯧꯒꯤ ꯃꯅꯥꯎꯅꯨꯄꯤꯗꯨꯁꯨ ꯑꯋꯥꯕ ꯇꯥꯕ ꯌꯥꯏ, ꯃꯥꯁꯨ ꯁꯤꯗ ꯊꯝꯂꯁꯤ꯫" ꯂꯩꯆꯤꯜ ꯇꯒꯨꯞ ꯇꯒꯨꯞ ꯌꯦꯡꯂꯛꯂꯒ, "ꯌꯥꯏꯌꯦ ꯄꯥꯕꯨꯡ꯫" ꯂꯨꯆꯤꯡꯕꯅ, "ꯁꯅꯥ, ꯏꯃꯥ, ꯅꯤꯡꯊꯤꯅ ꯂꯩꯔꯝꯃꯨ, ꯆꯥꯛꯁꯨ ꯐꯖꯅ ꯆꯥꯊꯣꯛꯂꯝꯃꯨ, ꯑꯩ ꯊꯕꯛ ꯑꯝꯇ ꯆꯠꯂꯨꯒꯦ꯫" ꯂꯩꯆꯤꯜꯅ ꯈꯥꯝꯕ ꯑꯣꯏꯅ, "ꯀꯥꯏꯗ? ꯆꯠꯄꯤꯈ꯭ꯔꯅꯨ, ꯃꯇꯝ ꯐꯠꯇ꯭ꯔꯀꯥꯟꯁꯤꯗ꯫" "ꯊꯕꯛꯅꯤ, ꯅꯪꯅ ꯈꯜꯂꯤꯕꯗꯣ ꯂꯥꯜꯂꯦ ꯁꯅꯥ꯫ ꯗꯥꯏꯃꯟ ꯑꯗꯣ ꯑꯩ ꯍꯜꯂꯛꯑꯒ ꯄꯤꯔꯛꯑꯣ, ꯃꯥꯡꯍꯟꯈ꯭ꯔꯒꯦ ꯃꯐꯝ ꯑꯁꯤꯗꯒꯤ꯫" ꯂꯩꯆꯤꯜ ꯃꯥꯁꯨ ꯃꯀꯣꯛ ꯇꯞꯅ ꯅꯣꯝꯗꯨꯅ ꯂꯩꯍꯧꯏ꯫ ꯂꯣꯌꯥ ꯃꯥꯗꯤ ꯒꯥꯔꯤ ꯃꯅꯨꯡ ꯑꯗꯨꯗ ꯃꯃꯤꯠꯁꯨ ꯄꯣꯝꯂꯦ ꯀꯞꯂꯨꯕꯒꯤ꯫ ꯊꯃꯣꯏ ꯃꯥꯁꯨ ꯃꯆꯦꯠ ꯇꯥꯔꯦ꯫ ꯊꯋꯥꯏꯅ ꯈꯣꯏꯗꯥꯖꯕꯤ ꯃꯥꯗꯣ ꯃꯐꯝ ꯀꯗꯥꯏꯗ ꯂꯩꯔꯝꯒꯅꯤ ꯈꯟꯕꯗ ꯂꯥꯡꯇꯛꯅꯔꯦ ꯄꯨꯛꯅꯤꯡ ꯑꯗꯣ꯫ ꯇꯟꯖꯥ ꯑꯗꯨꯗ ꯂꯩꯁꯅꯥ ꯊꯣꯡ ꯍꯥꯡꯗꯣꯔꯛꯂꯒ, "ꯂꯣꯌꯥ, ꯆꯪꯉꯣ ꯁꯤꯗ꯫" ꯂꯣꯌꯥ ꯃꯥꯁꯨ ꯂꯩꯁꯅꯥꯕꯨ ꯌꯦꯡꯂꯛꯇꯨꯅ ꯇꯞꯅ ꯀꯨꯝꯊꯔꯛꯏ꯫ "ꯂꯩꯁꯅꯥ, ꯑꯩꯈꯣꯏꯒꯤ ꯀꯔꯤ ꯑꯃꯨꯛ ꯂꯩꯍꯧꯔꯤ? ꯀꯔꯝꯕ ꯄꯣꯠꯁꯛꯇ ꯊꯥꯖꯗꯨꯅ ꯀꯔꯤ ꯊꯕꯛ ꯑꯃꯃꯨꯛ ꯄꯥꯡꯊꯣꯛꯇꯧꯕ ꯋꯥꯠꯂꯤ?" ꯂꯩꯁꯅꯥ ꯂꯣꯌꯥꯗ ꯌꯦꯡꯂꯛꯂꯒ, "ꯂꯣꯌꯥ, ꯅꯪꯁꯦ ꯍꯟꯇꯔꯅꯦ, ꯅꯁꯥꯅ ꯀꯥꯎꯔꯤꯕ ꯀꯩꯒꯤꯅꯣ? ꯃꯤꯂꯤꯕꯨ ꯅꯪꯅ ꯄꯥꯟꯅꯕ ꯉꯝꯂꯣꯏꯗ꯭ꯔꯥ?" "ꯃꯤꯂꯤ ꯃꯥꯗꯤ ꯀꯩꯒꯤ?" "ꯇꯅꯨ ꯃꯥꯕꯨ ꯇꯥꯟꯅꯈꯤꯕ ꯑꯇꯩ ꯀꯅꯥ ꯑꯃ ꯅꯠꯇꯦ, ꯃꯤꯂꯤ꯫" ꯋꯥꯐꯝ ꯑꯗꯨꯗ ꯂꯩꯁꯅꯥꯕꯨ ꯃꯨꯟꯅ ꯌꯦꯡꯂꯛꯏ꯫ ꯃꯥꯅ ꯈꯣꯝꯒꯠꯂꯛꯄ CCTV ꯐꯨꯇꯦꯖꯁꯤꯡ ꯑꯗꯨꯒꯤ ꯆꯤꯡꯊꯣꯔꯛꯄ ꯐꯣꯇꯣ ꯄꯨꯊꯣꯛꯂꯒ ꯎꯠꯂꯛꯏ꯫ "ꯁꯤꯒꯤ ꯐꯣꯇꯣꯁꯦ ꯑꯁꯤꯗ ꯌꯦꯡꯉꯨ꯫ ꯈ꯭ꯋꯥꯏꯗꯒꯤ ꯃꯌꯦꯛ ꯁꯦꯡꯅ ꯎꯔꯤꯁꯦ ꯃꯤꯂꯤꯅꯤ꯫ ꯇꯅꯨ ꯍꯤꯡꯂꯤ ꯅꯠꯇ꯭ꯔꯒ ꯂꯩꯇ꯭ꯔꯦ ꯍꯥꯏꯕꯗꯨꯗꯤ ꯃꯥꯕꯨ ꯐꯪꯂꯒ ꯈꯪꯕ ꯉꯝꯂꯣꯏꯗ꯭ꯔꯥ? ꯂꯣꯌꯥ ꯁꯥꯎꯕꯅ ꯃꯌꯥ ꯆꯤꯛꯁꯤꯟꯅꯩ꯫ "ꯃꯤꯂꯤ, ꯅꯪꯁꯦ ꯍꯟꯇꯔꯅꯤꯀꯣ꯫ ꯏꯐꯝꯗꯒꯤ ꯅꯨꯡꯁꯤꯕ ꯃꯨꯟꯕꯗꯤ ꯌꯥꯔꯣꯏ꯫ ꯂꯩꯁꯅꯥ, ꯀꯣꯜ ꯇꯧ, ꯍꯧꯖꯤꯛꯃꯛ ꯀꯣꯜ ꯇꯧ꯫ ꯃꯥꯕꯨ ꯃꯐꯝ ꯑꯃꯗ ꯀꯧ꯫" ꯂꯩꯁꯅꯥ ꯃꯥꯁꯨ ꯀꯣꯜ ꯇꯧꯏ꯫ ꯃꯤꯂꯤꯁꯨ ꯑꯗꯨꯝ ꯄꯥꯏꯔꯛꯄꯅꯤ꯫ ꯃꯤꯂꯤ ꯍꯥꯎꯇ, "ꯀꯩ ꯂꯩꯔꯦ?" "ꯑꯣꯏ, ꯑꯩꯈꯣꯏꯒꯤ ꯕꯤꯜꯗꯤꯡ ꯑꯗꯨꯒꯤ ꯃꯅꯤꯡꯗ ꯂꯩꯕ ꯃꯐꯝ ꯑꯗꯨꯗ ꯊꯦꯡꯅꯁꯤ꯫" "ꯑꯍꯥ, ꯌꯥꯝ ꯀꯥꯛꯏꯗ꯫ ꯀꯔꯤ, ꯀꯔꯝꯕ? ꯂꯥꯛꯄ ꯉꯝꯗꯣꯏꯔꯥ? ꯁꯤꯈꯛ ꯍꯥꯏꯔꯣ꯫" ꯃꯤꯂꯤꯅ, "ꯂꯥꯛꯄꯕꯨꯗꯤ ꯌꯥꯕꯅꯦ, ꯈꯨꯠꯁꯨ ꯊꯣꯛꯅꯅꯤꯡꯕꯅꯤ, ꯑꯗꯨꯕꯨ ꯎꯄꯥꯏ ꯂꯩꯇꯦ꯫ ꯅꯣꯏꯗꯤ ꯄꯨꯂꯤꯁꯀꯤ ꯈꯨꯠꯇ ꯇꯥꯔꯗꯧꯅꯤ꯫ ꯇꯅꯨꯒꯤ ꯀꯦꯁ ꯁꯁꯄꯦꯛꯁꯦ ꯅꯣꯏꯗ ꯇꯧꯈ꯭ꯔꯕꯅꯤ꯫ ꯕꯥꯏ ꯕꯥꯏ꯫" ꯍꯥꯏꯔꯝꯂꯒ ꯀꯣꯜ ꯀꯛꯈ꯭ꯔꯦ, ꯑꯗꯨꯒ ꯁ꯭ꯋꯤꯆ ꯑꯣꯐ ꯊꯝꯖꯤꯟꯈꯤ꯫ ꯍꯥꯏꯅꯔꯤꯉꯩ ꯄꯨꯂꯤꯁ ꯃꯊꯪ ꯃꯊꯪ ꯄꯥꯏꯁꯤꯜꯂꯛꯇꯨꯅ ꯂꯣꯌꯥꯍꯣꯏꯒꯤꯕꯨ ꯀꯣꯏꯁꯤꯟꯈ꯭ꯔꯦ꯫ ꯏꯟꯁꯄꯦꯛꯇꯔ ꯑꯗꯨꯅ, "ꯅꯈꯣꯏꯅꯤ ꯑꯦꯔꯦꯁ ꯇꯧꯕ ꯇꯥꯔꯦ꯫ ꯂꯣꯅ ꯌꯥꯗꯕ ꯃꯑꯣꯡꯗ ꯁꯤꯀ꯭ꯔꯦꯠ ꯑꯦꯖꯦꯟꯁꯤ ꯑꯃ ꯂꯤꯡꯈꯠꯂꯝꯕ, ꯃꯗꯨꯗ ꯅꯠꯇ ꯃꯤꯁꯤꯡ ꯀꯦꯁ ꯑꯃꯗꯁꯨ ꯆꯦꯟꯅꯔꯦ" ꯍꯥꯏꯅ ꯂꯩꯁꯅꯥꯕꯨ ꯅꯨꯄꯤ ꯑꯅꯤꯅ ꯐꯥꯏ꯫ ꯂꯣꯌꯥꯕꯨꯁꯨ ꯄꯨꯂꯤꯁ ꯅꯨꯄꯥ ꯈꯔꯅ ꯐꯥꯔꯒ ꯒꯥꯔꯤꯗ ꯅꯝꯁꯤꯟꯈꯤ꯫ ꯂꯣꯌꯥꯅ, "ꯁꯥꯔ, ꯀꯦꯁꯇꯨꯒ ꯑꯩꯈꯣꯏꯒ ꯃꯔꯤ ꯂꯩꯅꯗꯦ꯫" "ꯑꯗꯨꯗꯤ ꯀꯁꯇꯗꯤꯗ ꯈꯪꯂꯅꯤ꯫ ꯃꯃꯥꯗꯨꯅ ꯀꯞꯇꯨꯅ ꯂꯥꯛꯄꯗꯣ ꯑꯩꯈꯣꯏꯁꯨ ꯌꯦꯡꯕ ꯉꯝꯗꯦꯅꯦ꯫ ꯃꯤ ꯁꯥꯒꯤ ꯂꯥꯟ ꯃꯔꯛꯁꯤꯗ ꯅꯣꯏꯁꯨ ꯋꯥꯈꯜ ꯇꯥꯗꯦ" ꯍꯥꯏꯅ ꯒꯥꯔꯤ ꯑꯗꯨꯁꯨ ꯃꯊꯪ ꯃꯊꯪ ꯊꯧꯈꯤ꯫ ꯀꯔꯝ ꯊꯣꯛꯂꯦ ꯇꯧꯔꯤꯁꯤꯗꯤ? ꯂꯩꯆꯤꯜ ꯃꯍꯥꯛꯄꯨ ꯄ꯭ꯔꯣꯇꯦꯛꯁꯟ ꯄꯤꯅꯕ ꯇꯅꯨ ꯃꯥꯁꯨ ꯍꯤꯡꯂꯤꯕ꯭ꯔꯥ ꯁꯤꯈ꯭ꯔꯕ꯭ꯔꯥ ꯈꯪꯗꯦ꯫ ꯂꯣꯌꯥ ꯂꯩꯁꯅꯥꯅ ꯃꯇꯦꯡ ꯄꯥꯡꯅꯤ ꯍꯥꯏꯔꯕꯁꯨ ꯎꯄꯥꯏ ꯂꯩꯇꯦ꯫ ꯄꯨꯂꯤꯁꯅ ꯄꯨꯈ꯭ꯔꯦ꯫ ꯀꯅꯥꯅ ꯃꯇꯦꯡ ꯄꯥꯡꯗꯧꯔꯤ? ꯂꯨꯆꯤꯡꯕ ꯈꯛꯇꯅ ꯃꯍꯥꯛꯀꯤꯗꯃꯛ ꯂꯦꯞꯄ ꯉꯝꯗꯧꯔꯤꯕ꯭ꯔꯥ? ꯅꯨꯄꯤ ꯑꯗꯨ ꯊꯣꯛꯂꯛꯂꯒ ꯗꯥꯏꯃꯟ ꯗꯤꯇꯦꯛꯇꯔ ꯑꯗꯨꯗ ꯃꯥꯅ ꯄꯥꯏꯔꯛꯄ ꯏ ꯑꯗꯣ ꯇꯞꯅ ꯍꯥꯞꯆꯤꯜꯂꯤ꯫ ꯑꯗꯨꯝꯅ ꯇꯧꯔꯛꯄꯗ ꯀꯇꯥꯗꯨ ꯀꯟꯅ ꯍꯥꯏꯔꯝꯂꯒ ꯇꯠꯈ꯭ꯔꯦ ꯃꯐꯝ꯫ ꯅꯣꯛꯐꯦꯠ ꯇꯧꯈꯤ ꯅꯨꯄꯤ ꯑꯗꯣ꯫ ꯍꯤꯌꯥꯏꯅ ꯀꯧꯈꯤꯕ ꯃꯐꯝꯗ ꯂꯨꯆꯤꯡꯕ ꯃꯥꯁꯨ ꯂꯥꯛꯏ꯫ ꯍꯤꯌꯥꯏ ꯅꯣꯛꯐꯦꯠ ꯇꯧꯅ ꯀꯨꯝꯊꯔꯛꯂꯒ ꯅꯨꯄꯥꯗꯨꯗ ꯌꯦꯡꯗꯨꯅ, ꯈꯥꯏꯅꯗ꯭ꯔꯤꯕꯣ ꯍꯧꯖꯤꯛ ꯐꯥꯎꯕ?" ꯂꯨꯝꯅ ꯆꯪꯂꯛꯇꯨꯅ ꯑꯗꯨꯃꯛ ꯈꯨꯝꯂꯛꯏ, "ꯈꯥꯏꯅꯗ꯭ꯔꯤ꯫" "ꯅꯪꯁꯨ, ꯑꯁ, ꯏꯃꯥ ꯄꯥꯕꯨꯡꯁꯨ ꯀꯟꯕ ꯉꯝꯂꯔꯣꯏꯅꯦ ꯇꯧꯔꯤꯗꯣ꯫" "ꯉꯝꯗ꯭ꯔꯕꯁꯨ ꯀꯩꯁꯨ ꯀꯥꯏꯗꯦ꯫ ꯗꯦꯃꯣꯟ ꯑꯩꯅꯕꯨ ꯏꯃꯥ ꯅꯨꯡꯁꯤꯕ ꯈꯪꯂꯝꯒꯗ꯭ꯔꯣ?" "ꯑꯗꯨꯁꯨ ꯆꯨꯝꯃꯤꯅꯦ꯫ ꯐꯔꯦ ꯂꯨꯆꯤꯡꯕ, ꯑꯔꯣꯏꯕ ꯂꯥꯟ ꯂꯥꯛꯑꯦ꯫ ꯑꯩꯈꯣꯏꯅꯤ ꯈꯨꯠ ꯁꯣꯛꯅꯗꯨꯅ ꯍꯟꯇꯔ ꯃꯤꯠꯂꯤꯕꯨ ꯍꯥꯠꯂꯒ ꯗꯥꯏꯃꯟ ꯑꯗꯣ ꯄꯨꯔꯒ ꯆꯠꯈ꯭ꯔꯁꯤ꯫" ꯍꯥꯏꯅ ꯃꯈꯨꯠ ꯑꯗꯨ ꯇꯤꯡꯊꯣꯔꯛꯂꯦ꯫ ꯂꯨꯆꯤꯡꯕ ꯃꯍꯥꯛꯁꯨ ꯅꯣꯛꯐꯦꯠ ꯇꯧꯗꯨꯅ ꯄꯤꯔꯛꯄ ꯈꯨꯠ ꯑꯗꯨꯗ ꯃꯥꯁꯨ ꯁꯝꯃꯤ꯫ ꯑꯗꯨꯕꯨ ꯐꯣꯔꯁ ꯑꯗꯣ ꯀꯟꯅ ꯃꯦꯠꯂꯛꯄꯅ ꯍꯤꯌꯥꯏ ꯁꯨꯛꯂꯒ, "ꯀꯩꯅꯣ ꯂꯨꯆꯤꯡꯕ? ꯅꯥꯕ꯭ꯔꯥ?" ꯍꯥꯏꯅ ꯃꯤꯠꯂꯨ ꯑꯗꯣ ꯃꯆꯨ ꯑꯣꯜꯂꯛꯏ꯫ ꯍꯤꯌꯥꯏꯁꯨ ꯅꯣꯛꯂꯛꯇꯨꯅ, "ꯑꯣ, ꯅꯪꯁꯨ ꯀꯣꯛ ꯁꯥꯟꯅꯔꯤꯕ ꯑꯣꯏꯔꯦ꯫" ꯂꯨꯆꯤꯡꯕꯁꯨ ꯅꯣꯛꯂꯒ, "ꯌꯥꯝꯅꯕꯨ ꯀꯜꯂꯤꯅꯦ ꯅꯪꯁꯦ꯫ ꯑꯩꯒꯤ ꯊꯋꯥꯏ ꯑꯣꯏꯔꯤꯕ ꯃꯥꯕꯨ ꯅꯈꯨꯠ ꯑꯁꯤꯃꯛꯅ ꯅꯣꯡꯃꯩꯅ ꯀꯥꯞꯂꯒ ꯃꯥꯡꯍꯟꯅꯕ ꯍꯣꯠꯅꯕ꯫" ꯍꯤꯌꯥꯏꯁꯨ ꯃꯃꯤꯠ ꯃꯆꯨ ꯑꯣꯜꯂꯛꯇꯨꯅ ꯃꯦꯠꯈꯥꯏꯔꯛꯏ꯫ "ꯃꯥꯅ ꯑꯩꯕꯨ ꯎꯁꯤꯠꯇꯕ ꯑꯗꯨꯒꯤ ꯗꯥꯏꯃꯟ ꯑꯗꯣ ꯅꯪꯅ ꯐꯪꯅꯤ ꯈꯟꯕ꯭ꯔꯥ? ꯅꯣ, ꯍꯤꯌꯥꯏ, ꯅꯪꯗꯤ ꯉꯁꯤ ꯃꯐꯝ ꯑꯁꯤꯗ ꯂꯣꯏꯕ ꯇꯥꯔꯦ꯫ ꯀꯅꯥꯒꯤ ꯃꯇꯤꯛꯅ ꯑꯩꯒꯤ ꯁꯅꯥꯕꯨ ꯁꯣꯛꯀꯅꯤ? ꯑꯩꯒꯤ ꯁꯅꯥꯕꯨ ꯁꯣꯛꯀꯦ ꯍꯣꯠꯅꯔꯛꯄ ꯃꯤꯄꯨꯝ ꯈꯨꯗꯤꯡ ꯈꯣꯡꯌꯥ ꯏꯐꯨꯜ ꯐꯥꯎꯕ ꯈꯥꯛꯇꯅ ꯇꯨꯝꯅ ꯃꯨꯊꯠꯀꯅꯤ꯫" ꯍꯤꯌꯥꯏꯁꯨ ꯃꯈꯨꯠ ꯑꯗꯣ ꯃꯇꯨ ꯆꯣꯝꯂꯛꯂꯒ ꯈꯨꯖꯤꯟ ꯁꯥꯡꯗꯣꯔꯛꯏ꯫ ꯂꯨꯆꯤꯡꯕꯁꯨ ꯁꯤꯡꯂꯤ ꯄꯧꯅ ꯆꯦꯜꯂꯛꯂꯒ ꯁꯤꯡꯂꯤ ꯑꯗꯣ ꯑꯉꯥꯡꯕ ꯉꯥꯛꯇ ꯑꯣꯜꯂꯛꯏ꯫ ꯃꯁꯥꯗꯣ ꯃꯩꯔꯤ ꯃꯆꯦꯠ ꯃꯆꯦꯠ ꯆꯪꯂꯛꯄꯒꯨꯝ꯫ ꯍꯤꯌꯥꯏ ꯀꯟꯊꯣꯔꯛꯇꯨꯅ ꯈꯨꯠꯆꯥꯎ ꯑꯗꯨꯅ ꯊꯥꯔꯛꯏ꯫ ꯑꯗꯨꯕꯨ ꯇꯥꯞ ꯐꯥꯔꯕ ꯃꯈꯨꯠ ꯑꯗꯣ ꯂꯩꯊꯦꯛꯂꯒ ꯂꯩꯃꯥꯏ ꯑꯗꯨꯗ ꯅꯝꯁꯤꯟꯈ꯭ꯔꯦ꯫ ꯍꯤꯌꯥꯏ ꯃꯥꯁꯨ ꯍꯥꯏꯗꯣꯔꯛꯂꯒ ꯂꯨꯆꯤꯡꯕꯕꯨ ꯂꯪꯊꯣꯔꯛꯏ꯫ ꯃꯥꯁꯨ ꯈꯔ ꯄꯥꯏꯊꯣꯛꯏ꯫ ꯑꯗꯨꯕꯨ ꯂꯨꯆꯤꯡꯕ ꯑꯃꯨꯛ ꯆꯦꯟꯁꯤꯜꯂꯛꯂꯒ ꯊꯤꯜꯂꯛꯂꯤꯕ ꯍꯤꯌꯥꯏꯒꯤ ꯀꯤꯟ ꯑꯗꯨꯗ ꯃꯥꯁꯨ ꯍꯟꯗ ꯊꯤꯟꯖꯤꯜꯂꯤ꯫ ꯑꯅꯤꯃꯛ ꯃꯅꯤꯡ ꯍꯟꯅ ꯄꯥꯏꯊꯣꯛꯂꯒ ꯇꯨꯏ꯫ ꯇꯞꯅ ꯍꯧꯒꯠꯂꯛꯂꯒ, "ꯅꯪꯒꯨꯝꯕ ꯄꯦꯇꯋꯥ ꯑꯃꯅ ꯑꯩꯕꯨ ꯄꯥꯟꯅꯕ ꯉꯝꯒꯗꯕ ꯅꯠꯇꯦ꯫" ꯍꯤꯌꯥꯏꯁꯨ, "ꯅꯪꯒꯨꯝꯕ ꯍꯟꯇꯔ ꯑꯃꯗ ꯉꯥꯎꯕ ꯅꯪꯅ ꯑꯩꯕꯨ ꯃꯥꯏꯊꯤꯕ ꯄꯤꯕ ꯉꯝꯂꯣꯏ꯫ ꯈ꯭ꯋꯥꯏꯗꯒꯤ ꯁꯛꯇꯤ ꯂꯩꯕ ꯄꯣꯠꯁꯛ ꯅꯪ ꯀꯔꯤꯅꯣ ꯈꯪꯕ꯭ꯔꯥ? Humanity, love and sacrifice. ꯂꯚ ꯑꯗꯨꯅ ꯑꯩꯕꯨ ꯃꯥꯏꯊꯤꯕ ꯄꯤꯕ ꯉꯝꯒꯗ꯭ꯔꯥ?" ꯍꯥꯏꯅ ꯉꯪꯂꯒ ꯄꯥꯏꯁꯤꯜꯂꯛꯏ꯫ ꯂꯨꯆꯤꯡꯕ ꯃꯥꯁꯨ ꯄꯥꯏꯁꯤꯟꯗꯨꯅ ꯍꯤꯌꯥꯏꯅ ꯊꯤꯜꯂꯛꯄ ꯃꯈꯨꯠ ꯑꯗꯣ ꯇꯥꯞ ꯄꯥꯏꯔꯒ ꯎꯪꯊꯠꯇꯨꯅ ꯃꯈꯥꯗ ꯕꯨꯝ ꯊꯥꯗꯩ꯫ ꯃꯊꯛ ꯑꯗꯨꯗ ꯅꯦꯠꯈꯥꯏꯔꯒ ꯐꯝꯊꯔꯛꯇꯨꯅ ꯃꯃꯥꯏ ꯑꯗꯨꯗ ꯁꯥꯐꯨ ꯀꯟꯅ ꯍꯟꯖꯤꯟ ꯍꯟꯖꯤꯟ ꯊꯤꯟꯖꯤꯜꯂꯤ꯫ ꯍꯤꯌꯥꯏ ꯃꯥꯁꯨ ꯑꯃꯨꯕ ꯏꯈꯤꯡ ꯆꯦꯟꯊꯔꯛꯂꯤ꯫ ꯐꯅ ꯃꯨꯛꯂꯕꯁꯨ ꯃꯥ ꯅꯥꯟꯊꯣꯛꯄ ꯉꯝꯗ꯭ꯔꯤ꯫ "ꯉꯁꯤꯅ ꯑꯩꯈꯣꯏ ꯑꯅꯤꯒꯤ ꯎꯅꯕ ꯑꯔꯣꯏꯕ, ꯑꯗꯨꯒ ꯑꯩꯒꯤ ꯁꯅꯥꯗ ꯅꯪꯅ ꯌꯦꯡꯂꯝꯕ ꯃꯤꯠꯌꯦꯡ ꯑꯗꯨꯒꯤ" ꯍꯥꯏꯅ ꯃꯃꯤꯠ ꯑꯅꯤ ꯑꯗꯨꯗ ꯈꯨꯗꯣꯝꯕꯤ ꯑꯗꯨꯅ ꯀꯟꯅ ꯊꯤꯟꯖꯤꯜꯂꯒ ꯑꯣꯠꯈꯥꯏ꯫ ꯍꯤꯌꯥꯏꯁꯨ ꯆꯩꯅꯥ ꯈꯥꯡꯅ ꯂꯥꯎꯏ꯫ ꯃꯈꯥ ꯇꯥꯏ ꯂꯨꯆꯤꯡꯕ꯫ "ꯁꯤꯅ ꯅꯈꯨꯠ ꯑꯗꯨꯅ ꯃꯥꯕꯨ ꯊꯦꯡꯈꯤꯕ, ꯃꯥꯕꯨ ꯍꯥꯠꯅꯕ ꯍꯣꯠꯅꯈꯤꯕꯒꯤ" ꯍꯥꯏꯅ ꯀꯟꯅ ꯃꯨꯛꯂꯒ ꯁꯠꯄꯗ ꯃꯈꯨꯠ ꯑꯅꯤ ꯑꯗꯣ ꯇꯠꯈ꯭ꯔꯦ꯫ ꯁꯦꯠꯂꯒ ꯅꯥꯀꯟ ꯑꯃꯗ ꯂꯪꯈꯤ꯫ ꯍꯤꯌꯥꯏ ꯃꯥꯗꯤ ꯍꯤꯡꯅ ꯁꯤꯕ ꯍꯥꯏꯕꯗꯨ ꯑꯣꯏꯔꯦ꯫ ꯃꯈꯥ ꯇꯥꯏ꯫ "ꯑꯗꯨꯒ ꯁꯤꯅ ꯁꯅꯥꯒꯤ ꯊꯋꯥꯏ ꯅꯪꯅ ꯂꯧꯗꯨꯅ ꯅꯣꯡꯂꯛꯇ ꯇꯥꯗꯨꯅ ꯂꯩꯔꯝꯕꯒꯤ" ꯍꯥꯏꯅ ꯑꯃꯨꯛꯇꯪ ꯀꯟꯅ ꯂꯥꯎꯗꯨꯅ ꯍꯤꯌꯥꯏ ꯃꯍꯥꯛꯀꯤ ꯃꯀꯣꯛ ꯑꯗꯨꯗ ꯁꯥꯐꯨ ꯀꯟꯅ ꯊꯤꯟꯈꯤ꯫ ꯄꯨꯡꯆꯥꯏ ꯆꯥꯏꯈꯤ ꯃꯀꯣꯛ꯫ ꯂꯨꯆꯤꯡꯕ ꯃꯥꯁꯨ ꯇꯞꯅ ꯍꯧꯒꯠꯂꯛꯏ꯫ ꯍꯤꯌꯥꯏ ꯃꯥꯁꯨ ꯏꯐꯨꯜꯂꯛꯇ ꯇꯞꯅ ꯃꯁꯥ ꯄꯨꯝꯕ ꯇꯤꯟꯈꯤ꯫ ꯂꯨꯆꯤꯡꯕ ꯑꯇꯤꯌꯥꯗ ꯌꯦꯡꯈꯠꯂꯒ, "ꯁꯅꯥꯗ ꯁꯣꯛꯀꯗꯕ ꯑꯃꯠꯇ ꯂꯨꯆꯤꯡꯕ ꯑꯩꯅ ꯍꯤꯡꯅ ꯊꯝꯒꯗꯕ ꯅꯠꯇꯦ꯫ ꯀꯅꯥ ꯑꯃ ꯌꯥꯎꯗ꯭ꯔꯕꯁꯨ ꯃꯥꯕꯨ ꯑꯩꯅ ꯁꯣꯛꯍꯜꯂꯣꯏ꯫ ꯃꯥ ꯑꯩꯒꯤ ꯁꯅꯥꯅꯤ꯫ ꯑꯩꯅ ꯍꯤꯡꯂꯤꯉꯩꯗ ꯃꯥꯕꯨ ꯁꯣꯛꯄꯒꯤ ꯄꯥꯡꯒꯜ ꯀꯅꯥꯗꯁꯨ ꯂꯩꯍꯜꯂꯣꯏ꯫ ꯊꯋꯥꯏ ꯑꯁꯦ ꯊꯥꯔꯕꯁꯨ ꯃꯥꯕꯨ ꯀꯟꯒꯅꯤ꯫